ꯃꯃꯤꯠꯁꯨ ꯃꯨꯁꯤꯟ ꯃꯨꯔ ꯇꯧꯔꯤꯁꯦ ꯀꯔꯤ ꯃꯊꯛꯁꯤꯗ ꯑꯝꯇ ꯌꯦꯡꯕꯤꯌꯨꯕ ꯀꯅꯥ ꯀꯅꯥ ꯂꯩꯒꯦ ꯑꯩꯕꯨ ꯑꯝꯇ ꯀꯟꯕꯤꯌꯣ ꯑꯩꯕꯨ ꯑꯝꯇ ꯀꯟꯕꯤꯌꯣ ꯑꯃꯨꯟꯅ ꯌꯦꯡꯉꯤꯗꯨꯕꯣ ꯏꯇꯥꯎ ꯑꯩꯅ ꯅꯣꯏꯗ ꯃꯐꯝ ꯑꯁꯤꯗ ꯂꯥꯛꯇꯅꯕ ꯏꯪꯒꯤꯠ ꯇꯧꯗꯨꯅ ꯈꯪꯍꯜꯂꯕ ꯅꯠꯇ꯭ꯔꯥ ꯀꯔꯤꯒꯤꯅꯣ ꯅꯣꯏꯅ ꯃꯐꯝ ꯑꯁꯤꯗ ꯂꯥꯛꯏꯕꯁꯤꯕꯣ ꯏꯇꯥꯎ ꯄꯥꯔꯤ ꯑꯣꯖꯥ ꯇꯣꯝꯕ ꯁꯔꯀꯥꯔꯒꯤ ꯁ꯭ꯀꯨꯜ ꯑꯃꯒꯤ ꯑꯣꯖꯥꯅꯤ ꯃꯍꯥꯛ ꯊꯕꯛꯇ ꯄꯨꯛꯅꯤꯡ ꯆꯪꯕ ꯃꯊꯛ ꯊꯣꯡꯕꯅ ꯍꯥꯏꯕ ꯊꯕꯛꯇ ꯇꯧꯗꯕ ꯌꯥꯗꯦ ꯈꯟꯗꯨꯅ ꯂꯣꯏꯁꯤꯟꯕ ꯅꯨꯄꯥ ꯑꯃꯅꯤ ꯃꯍꯥꯛꯀꯤ ꯃꯊꯛ ꯊꯣꯡꯕ ꯑꯣꯐꯤꯁꯥꯔ ꯑꯃꯅ ꯃꯉꯣꯟꯗ ꯐꯥꯏꯜ ꯈꯔ ꯂꯣꯏꯁꯤꯟꯗꯕ ꯌꯥꯗꯦ ꯍꯥꯏꯗꯨꯅ ꯊꯦꯡꯂꯕꯁꯨ ꯊꯦꯡꯅ ꯃꯌꯨꯝꯗ ꯍꯟꯗꯕꯤꯗ ꯊꯕꯛ ꯁꯨꯔꯝꯃꯤ ꯃꯍꯥꯛꯀ ꯑꯣꯖꯥ ꯑꯣꯏꯃꯤꯟꯅꯕꯁꯤꯡꯗꯤ ꯃꯥꯕꯨ ꯉꯥꯏꯕ ꯉꯝꯗꯕꯗꯒꯤ ꯃꯌꯨꯝꯗ ꯂꯣꯏꯅ ꯍꯟꯅꯈꯤꯔꯝꯃꯤ ꯍꯩꯃꯥ ꯃꯇꯝꯁꯤꯗꯤ ꯑꯥ ꯌꯧꯔꯒ ꯂꯩꯔꯝꯃꯤꯅ ꯇꯧꯔꯤꯁꯤꯗꯤ ꯑꯣꯖꯥ ꯃꯪꯒꯤꯗꯤ ꯉꯁꯥꯏꯅ ꯌꯨꯝꯗ ꯍꯟꯈ꯭ꯔꯕꯅꯤ ꯑꯩꯒꯤꯗꯤ ꯆꯦ ꯆꯥꯡ ꯈꯔꯁꯦ ꯃꯁꯤ ꯂꯣꯏꯁꯤꯜꯂꯝꯒꯦꯅ ꯇꯧꯕꯅꯤ ꯍꯌꯦꯡ ꯅꯣꯡ ꯍꯦꯛ ꯉꯥꯟꯈꯤꯕꯗꯗꯤ ꯆꯦ ꯆꯥꯡ ꯑꯁꯦ ꯁꯨꯕ ꯂꯣꯏꯗ꯭ꯔꯤꯕ꯭ꯔꯥꯅ ꯍꯦꯛꯇ ꯍꯪꯉꯛꯇꯣꯏꯅꯤ ꯂꯣꯏꯗ꯭ꯔꯒꯅꯅꯦ ꯍꯦꯛꯇ ꯃꯤꯋꯥ ꯇꯥꯗꯣꯏꯅꯤ ꯇꯧꯔꯤꯁꯦ ꯑꯗꯨꯕꯨ ꯌꯨꯝꯗ ꯍꯟꯗꯕꯗꯤ ꯌꯥꯗꯕꯅꯤ나 ꯊꯦꯡꯉꯁꯨ ꯊꯦꯡꯅ ꯌꯨꯝꯗ ꯍꯟ ꯇꯥꯕꯅꯤ ꯇꯧꯔꯤꯁꯦ ꯑꯩꯒꯤ ꯁꯥꯏꯀꯜꯗꯨꯕꯨ ꯂꯩꯔꯝꯈꯤꯗ꯭ꯔꯅꯦ ꯇꯧꯔꯤꯁꯤꯕꯣ ꯊꯦꯡꯉꯀꯥꯟꯁꯤꯗ 사건지 타오러가네 윰 용나봐 해대 타오셔게 밑나 우셀라가 하이마 사건지디 후어가 내려면 떠오르시디 아속 팅을까안시다 아이기 다오시디바 짠떠리바 람비두수 끼그레 떠오르시 타이난다기 아halsing나 마두기 찡누기 마낙다 하우리바 콩낭도 못토에는 하여는 떠오르시 미나 아육 농신다 파우바 싹바 기르바 람비두다 아이는 짠떠리면 떠오르시 अदो साइकल थोड़ी कीब खर फैदना साइकल याद तौरीसे खोंग हन्ब ताबनी हौजिक्सिबो कीदे कीख्रेदा मदुगी लंबीदो ओजा तोंबा मयुमदा हंदबदी यादबनिना यामना कीना मयुमदा हल्लाअम्मी हइस मतम सिदी आ यौगा लैमे तौरीसे लंबी सिसुने कनाम हेक थेंगनदी हे कनागुंबा खर थेंगनदी कीबसु खरा फगदब तौरीसे अदुबुदी मतमसे थेंगबनिना कनाबा थेंगनरोइन तौरीसे मयामना कीनरिबा खोंनांग मपासु यौसले तौरीसे कदोमदगिनु अमु थाबलै मनमगसु नमसिले ए तौरीबसे तंजा असिदा कीना मरम कीयबन तौरीसे ओजा अमता गायखोबा कनानो अइंगोंदा अमु थेंगलकानसिदा ओजाना अमु कौरइसिना मफम असिना मरोरमा हाइनेबी जगादा ओइबने तौरिसे ओंथोना कीख्रेदा तौरिसे खोंगिसु निकप कना होगरा इ तौरिसे कनानो अइंगोंदा कौरइदुबो करिनोने कनांगसु लैबो उदि हौगिता कौरा अमगा ओजा आइगी मतेंग अमत्ता पांगबियुबा ए नुपिनिने सिदी मकोकसु लोइना खुमजले तौरिसे कीबु कीने मागी मोंगसिदी खोंनांगे मखोंग असिदगा लेपगा ओरे मयामना मफम मसी हाइनेबिगु ओरे लैसापिसु माली अदुगा मौसु माले तौरिसे आइबु अमुक्ता करिनो नमता हंगीगे नुंगाइते मागी मतौसे इचानुपी असुक थेंगलकानसिदा नंगबु मफम असिदा करी तौरिबनोने नंगबु कनागी मचानो करिगिनो आइना हांगिबसिबु नन्ना कन्द खुमक्तसिना इबेमा करिमदा पाखलकनुसे आई नंगी मतेंग सोलिना पांगे नंगोंदा करी खुदोंग थिबगा थोकपा यावरगे मी अइंगोंदा अमदु तमुदना ए सिजे बोट नुपिनिने मम्मीसु मुसिन मुर तौरिसे करिनो ngasi aina urisibo sibu asyang barome taurisibo ओजा आई करिसु तौरोये ओजादा यारगदी आइगी अरोइबा इथौ इंगम अमुक्ता पांगथोकपियो आई अना सैना खांगबा ngamdre
ꯑꯩ ꯌꯥꯝꯅ ꯋꯥꯔꯦ ꯑꯣꯖꯥ ꯃꯊꯛꯁꯤꯗ ꯑꯝꯇ ꯌꯦꯡꯕꯤꯌꯨꯕ ꯀꯅꯥ ꯀꯅꯥ ꯂꯩꯒꯦ ꯑꯩꯕꯨ ꯑꯝꯇ ꯀꯟꯕꯤꯌꯣ ꯑꯩꯕꯨ ꯑꯝꯇ ꯀꯟꯕꯤꯌꯣ ꯑꯣꯖꯥ ꯇꯣꯝꯕꯗꯣ ꯉꯔꯥꯡ ꯃꯌꯨꯝꯗ ꯊꯦꯡꯅ ꯐꯥꯎꯕ ꯍꯜꯂꯛꯇꯦꯅ ꯃꯌꯥꯝ ꯆꯪꯗꯅ ꯊꯤꯅꯩꯌꯦ ꯑꯗꯨꯒꯗꯤ ꯉꯁꯥꯏ ꯑꯌꯨꯛ ꯉꯟꯇꯥ ꯑꯩꯈꯣꯏ ꯂꯩꯀꯥꯏꯒꯤ ꯍꯥꯏꯅꯕꯤ ꯖꯒꯥꯗꯣ ꯆꯤꯡꯒꯤ ꯂꯝꯕꯤꯒꯤ ꯃꯅꯥꯛꯇ ꯍꯧꯕ ꯈꯣꯡꯅꯥꯡꯗꯨꯒꯤ ꯃꯅꯥꯛꯇ ꯒ꯭ꯌꯥꯟ ꯃꯥꯡꯉꯒ ꯂꯩꯔꯝꯗꯅ ꯃꯌꯨꯝꯗ ꯃꯌꯥꯝ ꯆꯪꯗꯅ ꯄꯨꯔꯛꯑꯦꯌꯦ ꯑꯗꯨꯒ ꯃꯥꯅ ꯒ꯭ꯌꯥꯟ ꯇꯥꯔꯛꯑꯀꯥꯟꯗꯗꯤ ꯈꯣꯡꯅꯥꯡ ꯃꯈꯣꯡꯗ ꯅꯨꯄꯤ ꯑꯃ ꯂꯩꯍꯧꯔꯦꯅ ꯑꯗꯨꯝ ꯉꯥꯡꯉꯒ ꯂꯩꯔꯦꯌꯦ ꯆꯥꯎ ꯊꯛꯎꯁꯨ ꯌꯥꯗꯦꯌꯦ ꯃꯌꯥꯝꯅ ꯃꯥꯁꯦ ꯉꯥꯎꯔꯦꯅ ꯂꯣꯏꯅ ꯍꯥꯏꯅꯍꯧꯔꯦ ꯇꯧꯔꯤꯁꯦ ꯅꯨꯡꯉꯥꯏꯇꯦꯅꯦ ꯑꯣꯖꯥ ꯇꯣꯝꯕꯗꯣ ꯃꯥꯗꯤ ꯃꯤꯒꯤ ꯃꯇꯦꯡꯁꯨ ꯌꯥꯝꯅ ꯄꯥꯡꯕꯅꯤꯅꯦ ꯀꯔꯤꯅꯣꯗ ꯍꯧꯖꯤꯛ ꯑꯁꯨꯛ ꯆꯥꯎꯈꯠꯂꯕ ꯃꯇꯝꯁꯤꯗꯕꯨ ꯕꯨꯠ ꯊꯣꯛꯑꯦ ꯒꯥꯏꯅ ꯊꯥꯖꯕ ꯌꯥꯕ ꯋꯥꯔ ꯃꯣꯏꯅ ꯉꯥꯡꯅꯩꯁꯤꯕꯨ ꯑꯣꯖꯥ ꯇꯣꯝꯕꯗꯣ ꯑꯍꯜꯁꯨ ꯈꯔ ꯑꯣꯏꯔꯗꯥꯏꯅꯦ ꯑꯍꯜꯅꯒ ꯑꯣꯏꯔꯛꯄꯅꯦ ꯊꯕꯛ ꯊꯦꯡꯅꯒ ꯍꯜꯂꯛꯄꯗꯨꯗ ꯃꯁꯥꯗꯣ BPꯒ ꯋꯥꯡꯈꯠꯄꯗꯒꯤ ꯃꯀꯣꯛ ꯉꯥꯎꯔꯒ ꯋꯥꯟꯊꯕꯒ ꯑꯣꯏꯔꯝꯒꯅꯤ ꯄꯨꯡꯅꯒ ꯊꯦꯡꯉꯛꯄꯗꯨꯗ ꯃꯁꯥ ꯃꯊꯟꯇ ꯕꯥꯞꯅ ꯄꯪꯁꯥ ꯁꯥꯒꯠꯂꯒ ꯂꯩꯕꯥꯛꯁꯦ ꯄꯥꯛ ꯆꯥꯎꯈꯠꯈꯤꯔꯣꯏ ꯁꯤꯒꯨꯝꯕ ꯊꯥꯏꯅꯒꯤ ꯋꯥꯔꯤꯁꯤꯗ ꯑꯗꯨꯝ ꯊꯥꯖꯔꯒ ꯂꯩꯌꯦ ꯌꯥꯔꯦꯗ ꯏꯇꯥꯎ ꯅꯪꯁꯨ ꯃꯄꯥꯟ ꯂꯝꯗ ꯂꯥꯏꯔꯤꯛ ꯇꯝꯃꯨꯏ ꯒꯥꯏꯅ ꯊꯥꯏꯅꯗꯒꯤ ꯏꯄꯥ ꯏꯄꯨꯁꯤꯡꯅ ꯊꯥꯖꯔꯒ ꯂꯥꯛꯄ ꯋꯥꯐꯝꯗꯨꯕꯨ ꯅꯪꯅ ꯍꯧꯖꯤꯛꯇꯕꯨ ꯊꯥꯖꯗꯦꯒ ꯍꯥꯏꯗꯨꯕꯨ ꯑꯩꯈꯣꯏ ꯏꯄꯨꯅꯁꯨꯅꯦ ꯍꯧꯖꯤꯛꯀꯤ ꯈꯣꯡꯅꯥꯡ ꯃꯈꯣꯡꯗꯣ ꯑꯗꯨꯗ ꯅꯨꯃꯤꯗꯥꯡ ꯆꯠꯄ ꯍꯥꯏꯕꯁꯦ ꯏꯁꯥ ꯏꯊꯟꯗ ꯁꯤꯖꯒꯦꯅ ꯆꯠꯄꯒ ꯆꯞ ꯃꯥꯟꯅꯩꯅ ꯅꯍꯥꯟꯋꯥꯏ ꯌꯥꯝꯅ ꯍꯥꯏꯔꯝꯃꯤꯅꯦ ꯊꯧꯗꯣꯛ ꯈꯔꯗꯤꯅꯦ ꯑꯩꯈꯣꯏꯅ ꯈꯪꯕ ꯉꯝꯕꯒꯤ ꯋꯥꯡꯃꯗ ꯊꯣꯛꯏꯕꯅꯤ ꯄꯥꯔꯤ ꯄ꯭ꯔꯃꯥꯟ ꯂꯩꯕ ꯈꯛꯅ ꯑꯆꯨꯝꯕ ꯅꯠꯇꯦꯀꯣ ꯏꯇꯥꯎꯔꯁꯨ ꯅꯪꯅ ꯑꯃꯨꯛ ꯀꯔꯣꯝꯗꯒꯤ ꯂꯥꯛꯏꯅꯣ ꯀꯨꯏꯔꯦꯗ ꯅꯪꯗꯤ ꯎꯗꯕ ꯍꯣꯏꯅꯦ ꯏꯇꯥꯎꯔꯁꯨ ꯅꯪ ꯎꯈꯤꯗꯕꯁꯨ ꯌꯥꯝ ꯀꯨꯏꯔꯦ ꯌꯨꯝꯗꯁꯨ ꯂꯩꯇꯦ ꯅꯪꯕꯨ ꯅꯍꯥꯟꯒꯩ ꯀꯗꯥꯏꯗꯒ ꯂꯩꯔꯨꯒꯦ ꯃꯤ ꯍꯪꯉꯨꯔꯅꯨ ꯌꯥꯔꯦꯗ ꯃꯤꯅ ꯈꯨꯝꯅꯤꯡꯗ꯭ꯔꯕꯁꯤꯗ ꯑꯩꯈꯣꯏꯅ ꯑꯃꯨꯛ ꯍꯪꯈꯤꯗ꯭ꯔꯣ ꯏꯇꯥꯎ ꯄꯥꯔꯤ ꯅꯪꯅ ꯕꯨꯠ ꯊꯣꯛꯑꯦ ꯍꯥꯏꯕꯗꯣ ꯌꯥꯝꯅ ꯊꯥꯖꯗ꯭ꯔꯕꯅꯤꯅ ꯍꯣꯔꯦꯟ ꯑꯍꯤꯡꯅꯦ ꯄꯨꯡ 12 ꯇꯥꯔꯛꯄ ꯑꯗꯨꯋꯥꯏꯗꯅꯦ ꯈꯣꯡꯅꯥꯡ ꯄꯥꯝꯕꯤꯗꯨꯗ ꯅꯨꯡꯙꯪ ꯑꯃ ꯄꯥꯏꯔꯒ ꯌꯣꯠꯄꯤ ꯑꯃꯨꯛꯇ ꯊꯥꯔꯨꯁꯣꯅꯦ ꯀꯔꯤꯒꯨꯝꯕ ꯃꯗꯨ ꯅꯪꯅ ꯉꯝꯃꯗꯤꯅꯦ ꯕꯨꯠ ꯂꯩꯇꯦ ꯍꯥꯏꯕꯁꯦ ꯅꯪꯅ ꯆꯨꯝꯃꯦ ꯀꯔꯤꯒꯨꯝꯕ ꯅꯪꯅ ꯃꯗꯨ ꯄꯥꯡꯊꯣꯛꯄ ꯉꯝꯗ꯭ꯔꯕꯗꯤꯅꯦ ꯅꯪ ꯅꯁꯥꯅ ꯂꯥꯜꯂꯦ ꯍꯥꯏꯕꯁꯦ ꯅꯪ ꯑꯗꯨꯝ ꯌꯥꯔꯣꯀꯣ ꯌꯥꯏꯅꯦ ꯌꯥꯏꯅꯦ ꯌꯦꯡꯅꯔꯁꯤꯅꯦ ꯍꯣꯔꯦꯟ ꯑꯍꯤꯡꯒꯤ ꯄꯨꯡ 12 ꯇꯥꯔꯛꯄꯗꯣ ꯑꯗꯨꯗ ꯑꯩ ꯅꯣꯏꯅ ꯍꯥꯏꯕ ꯊꯕꯛꯇꯣ ꯇꯧꯔꯒꯦ ꯑꯗꯣ ꯅꯣꯏ ꯑꯍꯨꯝꯁꯨꯅꯦ ꯑꯩꯅ ꯇꯧꯕꯗꯣ ꯂꯥꯞꯇꯛꯅ ꯂꯦꯞꯄꯒ ꯌꯦꯡ ꯇꯥꯕ ꯍꯥꯏꯕꯗꯤ ꯑꯩꯅ ꯍꯌꯦꯡ ꯑꯃꯨꯛ ꯇꯧꯔꯀꯥꯟꯗ ꯅꯣꯏꯅ ꯑꯃꯨꯛ ꯊꯥꯖꯔꯣꯏꯕ ꯌꯥꯏꯅꯦ ꯑꯗꯨꯁꯨ ꯑꯗꯣ ꯍꯧꯖꯤꯛꯀꯤꯗꯤ ꯑꯩꯈꯣꯏ ꯀꯥꯏꯅꯔꯁꯤ ꯍꯣꯔꯦꯟ ꯅꯨꯃꯤꯗꯥꯡꯒꯤ ꯄꯨꯡ 12 ꯇꯥꯔꯛꯄ ꯃꯇꯝꯗꯣ ꯑꯗꯨꯗ ꯑꯣꯏꯅ ꯑꯩꯈꯣꯏ ꯑꯍꯨꯝ ꯊꯦꯡꯅꯔꯁꯦ ꯍꯣꯏꯗ ꯏꯇꯥꯎ ꯑꯩꯈꯣꯏ ꯑꯅꯤ ꯂꯥꯞꯅ ꯌꯦꯡꯒꯦ ꯑꯗꯣ ꯅꯪꯗ ꯊꯕꯛꯇꯣ ꯃꯥꯏ ꯄꯥꯛꯅꯕꯗ ꯍꯣꯠꯅꯧ ꯀꯩꯗꯧꯔꯒꯦ ꯏꯇꯥꯎ ꯅꯣꯏ ꯑꯅꯤ ꯁ꯭ꯋꯥꯏꯗ ꯂꯩꯍꯧꯔꯣ ꯑꯩ ꯊꯕꯛꯇꯣ ꯄꯥꯡꯊꯣꯛꯎꯔꯒꯦ ꯑꯗꯣ ꯅꯣꯏ ꯆꯦꯟꯈꯤꯅꯨꯀꯣ ꯑꯩꯅ ꯇꯧꯕ ꯉꯝꯕꯗꯣ ꯅꯣꯏ ꯌꯦꯡꯖꯧꯋꯣꯕ ꯑꯩꯕꯨꯗꯤ ꯀꯩꯁꯨ ꯀꯤꯕꯤꯗꯦꯗ ꯍꯣꯏꯗ ꯏꯇꯥꯎ ꯑꯩꯈꯣꯏ ꯑꯅꯤ ꯂꯥꯞꯅ ꯌꯦꯡꯒꯦ ꯑꯗꯣ ꯅꯪꯗ ꯊꯕꯛꯇꯣ ꯃꯥꯏ ꯄꯥꯛꯅꯕꯗ ꯍꯣꯠꯅꯧ ꯀꯩꯗꯧꯔꯒꯦ ꯑꯩꯕꯨ ꯌꯣꯠꯄꯤꯗꯣ ꯐꯨꯔꯤꯠꯈꯥꯎꯗ ꯍꯥꯞꯈꯤꯕꯅꯤꯅꯦ ꯅꯨꯡꯙꯪꯕꯨꯗꯤ ꯂꯩꯔꯦ ꯑꯣ ꯁꯤꯗ ꯌꯥꯎꯔꯦ ꯌꯣꯠꯄꯤꯁꯦ ꯍꯦꯛꯇ ꯆꯪꯁꯤꯜꯂꯒꯅꯦ ꯈꯣꯡꯅꯥꯡꯁꯨ ꯊꯥꯔꯒꯦ ꯑꯩꯁꯦ ꯉꯁꯥꯏꯈꯩꯗꯤ ꯀꯩꯁꯨ ꯀꯤꯔꯝꯗꯕꯅꯤ ꯍꯧꯖꯤꯛꯇ ꯏꯁꯥꯁꯦ ꯀꯤꯈꯠꯂꯛꯏꯌꯦ ꯋꯥꯈꯜꯅꯔ ꯀꯩꯅꯣ ꯇꯟꯖꯥ ꯑꯁꯤꯗ ꯈꯣꯡꯗꯝꯕ ꯇꯤꯟ ꯀꯥꯡꯉꯩꯁꯦ ꯂꯣꯏꯅ ꯂꯦꯞꯈ꯭ꯔꯦ ꯇꯧꯔꯤꯁꯦ ꯀꯔꯤꯅꯣꯅꯦ ꯑꯩꯒꯤ ꯇꯨꯡꯁꯤꯗ ꯃꯤ ꯂꯥꯛꯄꯒꯤ ꯁꯅꯤꯟ ꯈꯔꯗꯤ ꯐꯪꯉꯤꯗ ꯑꯩꯒꯤ ꯋꯥꯈꯜꯅ ꯀꯤꯃꯟꯕꯒꯤ ꯑꯣꯏꯔꯝꯅꯤꯗ ꯍꯧꯖꯤꯛꯄꯨ ꯀꯗꯥꯏꯗꯒꯤ ꯃꯤꯅꯣ ꯏꯇꯥꯎ ꯑꯅꯤꯁꯨ ꯑꯥꯗ ꯂꯦꯞꯄꯒ ꯑꯩꯅ ꯇꯧꯔꯤꯕꯁꯤ ꯌꯦꯡꯉꯒ ꯂꯩꯔꯤ ꯀꯗꯥꯏꯗꯒꯤ ꯃꯤꯅꯣ ꯉꯥꯡꯗꯨꯅ ꯂꯩꯕ ꯀꯥꯟꯅꯔꯣꯏ ꯌꯣꯠꯄꯤꯁꯦ ꯆꯠ ꯂꯥꯎ ꯊꯥꯔꯝꯃꯒꯦ ꯑꯗꯨꯒꯅꯦ ꯏꯇꯥꯎ ꯑꯅꯤꯗ ꯑꯩꯅ ꯉꯝꯃꯦꯗꯣ ꯍꯦꯛꯇ ꯇꯥꯛꯑꯒꯦ 이붕, karigino adu taha-taha tawbiridubo.
ꯑꯍꯤꯡꯁꯦ ꯌꯥꯝꯅ ꯊꯦꯡꯕꯁꯨ ꯑꯣꯏꯗ꯭ꯔꯤ ꯍꯣꯏ ꯏꯃꯥ ꯀꯗꯥꯏꯗꯒꯤ ꯅꯨꯄꯤꯅ ꯇꯧꯔꯤꯁꯤꯕꯣ ꯃꯆꯤꯟ ꯃꯨꯌꯦꯃꯤ ꯁꯤ ꯌꯥꯝ ꯀꯤꯖꯩꯌꯦ ꯁꯤꯗꯤ ꯏꯕꯨꯡ ꯑꯩ ꯅꯪꯉꯣꯟꯗ ꯀꯔꯤꯁꯨ ꯇꯧꯔꯣꯏꯌꯦ ꯑꯩꯒꯤ ꯑꯋꯥꯕ ꯋꯥꯔꯤꯁꯦ ꯑꯃꯨꯛꯇꯗꯤ ꯇꯥꯕꯤꯈꯣꯕ ꯍꯣꯏ ꯇꯧꯊꯣꯏꯕ ꯇꯧꯊꯣꯏꯃꯣ ꯑꯩꯕꯨ ꯑꯝꯇ ꯀꯟꯕꯤꯌꯣꯃꯤ ꯑꯩ ꯁꯤꯕ ꯇꯥꯔꯦ ꯑꯣꯖꯥ ꯇꯣꯝꯕꯅ ꯊꯪꯅꯩ ꯍꯥꯏꯕ ꯕꯨꯠ ꯅꯨꯄꯤꯗꯣ ꯑꯩꯒꯤ 이나ꯛꯇ ꯂꯩꯔꯦ ꯃꯌꯥꯝꯅ ꯕꯨꯠ ꯊꯣꯛꯑꯦ ꯍꯥꯏꯕꯗꯣ ꯑꯁꯦꯡꯕ ꯑꯣꯏꯔ ꯃꯥꯜꯂꯦ ꯑꯩꯗꯤ ꯉꯁꯤꯗꯪ ꯈꯪꯉꯦ ꯏꯇꯥꯎ ꯀꯔꯤꯅꯣ ꯑꯩꯅ ꯇꯝꯕꯤꯕ ꯄꯥꯎꯁꯤꯕꯨ ꯅꯣꯏꯅ ꯊꯋꯥ ꯁꯥꯗꯕꯤꯗ ꯑꯩꯒꯤ ꯇꯨꯡꯗ ꯑꯗꯨꯝ ꯃꯨꯟꯅ ꯌꯦꯡꯉꯤꯗꯨꯕꯣ ꯏꯇꯥꯎ ꯑꯩꯅ ꯅꯣꯏꯗ ꯃꯐꯝ ꯑꯁꯤꯗ ꯂꯥꯛꯇꯅꯕ ꯏꯪꯒꯤꯠ ꯇꯧꯗꯨꯅ ꯈꯪꯍꯜꯂꯕ ꯅꯠꯇ꯭ꯔꯥ ꯀꯔꯤꯒꯤꯅꯣ ꯅꯣꯏꯅ ꯃꯐꯝ ꯑꯁꯤꯗ ꯂꯥꯛꯏꯕꯁꯤꯕꯣ ꯏꯇꯥꯎ ꯄꯥꯔꯤ ꯅꯪꯉꯣꯟꯗ ꯔꯥꯖꯨꯒꯤ ꯋꯥ ꯈꯔ ꯇꯝꯒꯦꯅ ꯇꯧꯔꯝꯕꯅꯤ ꯀꯥꯎꯔꯨꯔꯦ ꯃꯇꯝ ꯈꯔꯒꯤ ꯃꯃꯥꯡꯗ ꯔꯥꯖꯨꯁꯦ ꯊꯤꯕ ꯈꯪꯗ꯭ꯔꯕꯅꯤ ꯃꯥꯁꯦ ꯃꯌꯥꯝ ꯆꯪꯗꯅ ꯊꯤꯔꯤꯕꯅꯤ ꯑꯗꯨꯒ ngасꯥꯏ ꯑꯃꯨꯛ ꯑꯩꯈꯣꯏꯅ ꯍꯣꯇꯦꯜꯗ ꯆꯥ ꯊꯛꯏꯉꯩꯗ ꯂꯥꯛꯏꯗꯨꯅꯤ ꯑꯗꯨꯒ ꯑꯃꯨꯛ 이khꯪ ꯈꯪꯍꯧꯗꯅ ꯃꯥ ꯑꯗꯨꯝ ꯃꯥꯡꯈ꯭ꯔꯦꯗꯅ ꯑꯩꯈꯣꯏꯁꯨ ꯚꯥꯞ ꯑꯣꯏꯅ ꯍꯧꯗ꯭ꯔꯦ ꯑꯗꯨꯒꯗꯤ ꯍꯧꯖꯤꯛ ꯃꯥꯒꯤ ꯑꯣꯏꯔꯝꯂꯤꯕ ꯐꯤꯕꯝꯁꯤꯕꯨ ꯀꯔꯤꯅꯣ ꯑꯩꯁꯨ ꯈꯪꯗ꯭ꯔꯦ ꯆꯨꯝꯃꯦ ꯊꯣꯏꯕꯅ ꯍꯥꯏꯔꯤꯕꯁꯦ ꯑꯩ ꯑꯍꯤꯡꯕ ꯅꯣꯏꯒꯤ ꯃꯔꯛꯇ ꯂꯩꯇ꯭ꯔꯦ ꯁꯤꯗ ꯂꯦꯞꯂꯤꯕꯁꯦ ꯑꯩꯒꯤ ꯅꯨꯡꯁꯤꯅꯖꯕꯤ ꯅꯨꯄꯤꯅꯤ ꯃꯃꯤꯡꯅ ꯊꯥꯔꯤꯛꯊꯥ ꯀꯧꯕꯅꯤ ꯊꯥꯔꯤꯛꯊꯥꯁꯦ ꯑꯩꯈꯣꯏ ꯀꯦꯟꯗ꯭ꯔꯒꯤ ꯚꯣꯠ ꯂꯦꯞꯄ ꯑꯃꯨꯖꯧꯅ ꯄꯤꯛꯂꯤꯉꯩꯗꯒꯤ ꯆꯥꯎꯅꯕ ꯌꯣꯛꯄꯅꯤ ꯃꯥꯅ ꯀꯔꯤꯁꯨ ꯂꯩꯇꯕ ꯂꯥꯏꯔꯕ ꯑꯩꯒ ꯊꯥꯔꯤꯛꯊꯥꯒ ꯅꯨꯡꯁꯤꯅꯕꯁꯦ ꯈꯪꯉꯛꯄꯗꯒꯤ ꯌꯥꯝꯅ ꯁꯥꯎꯈꯤꯕꯅꯤ ꯑꯗꯨꯒ ꯊꯥꯔꯤꯛꯊꯥꯒ ꯑꯩꯒ ꯑꯃꯨꯛ ꯍꯟꯅ ꯎꯅꯗꯅꯕ ꯍꯥꯏ ꯊꯥꯔꯤꯛꯊꯥꯅ ꯑꯩꯕꯨ ꯅꯨꯡꯁꯤꯕ ꯍꯦꯟꯃꯟꯈꯤꯕꯅ 이바니 ꯑꯍꯤꯡ ꯑꯃ ꯌꯨꯝ ꯊꯥꯗꯣꯛꯇꯨꯅ ꯆꯦꯟꯅꯕ ꯇꯧꯈꯤꯕꯅꯤ ꯑꯗꯨꯕꯨ ꯑꯃꯨꯖꯧꯒꯤ ꯃꯤꯈꯩꯅ 이바니ꯕꯨ ꯐꯥꯗꯨꯅ ꯈꯣꯡꯅꯥꯡ ꯑꯁꯤꯒꯤ ꯃꯅꯥꯛꯇ ꯊꯥꯡꯅ ꯊꯤꯟꯗꯨꯅ ꯍꯥꯠꯄꯤꯔꯒ ꯃꯌꯥꯝ ꯈꯪꯗꯅꯕꯅꯤꯅ ꯃꯐꯝ ꯑꯁꯤꯗ ꯑꯩꯈꯣꯏꯕꯨ ꯐꯨꯝꯗꯨꯅ ꯊꯝꯃꯝꯕꯅꯤ ꯑꯗꯨꯒ ꯃꯌꯥꯝꯗꯅ ꯑꯩꯈꯣꯏꯅꯤ ꯂꯣꯠꯈ꯭ꯔꯦ ꯍꯥꯏꯅ ꯃꯈꯣꯏꯅ ꯍꯥꯏꯖꯤꯟꯕꯅꯦ 이붕 노이나 아무저우부 아묵다디 마랄기 마tung 이나 던디 방한비우바 마두다다 아이코이 아니 통나바 삭나라게 이따ው 라주 이생가 나바니나 하이바시나 아썸모 오이라버디네 아무저부 소이드나 던디 방한가니 아이기 이파수 hꯧꯖꯤꯛ ꯃꯐꯝ ꯑꯁꯤꯗ DSP ꯑꯣꯏꯅ ꯊꯧ ꯄꯨꯗꯨꯅ ꯂꯩꯔꯤꯕꯅꯤ ꯍꯌꯦꯡ ꯅꯣꯡ ꯉꯥꯟꯕꯒ ꯊꯕꯛ ꯑꯣꯏꯅ ꯄꯥꯡꯊꯣꯛꯂꯒꯦ ꯏꯇꯥꯎ ꯑꯁꯨꯝꯅ ꯔꯥꯖꯨꯒ ꯊꯥꯔꯤꯛꯊꯥꯒꯅ ꯍꯥꯏꯕꯗꯒꯤ ꯃꯔꯨꯞ ꯑꯍꯨꯝꯗꯨꯅ ꯄꯥꯔꯤꯒꯤ ꯃꯄꯥꯗ ꯊꯣꯛꯈꯤꯕ ꯊꯧꯗꯣꯛ ꯄꯨꯝꯅꯃꯛ ꯇꯝꯃꯝꯃꯤ ꯑꯗꯨꯒ ꯑꯃꯨꯖꯧꯕꯨ ꯀꯧꯈꯠꯇꯨꯅ ꯋꯥꯍꯪ ꯄꯥꯎꯈꯨꯝ ꯇꯧꯔꯕ ꯃꯇꯨꯡꯗ ꯃꯔꯥꯜꯒꯤ ꯃꯇꯨꯡ 이ꯟꯅ ꯐꯥꯔꯝꯃꯤ ꯑꯗꯨꯒ ꯃꯌꯥꯝ ꯆꯪꯗꯨꯅ ꯈꯣꯡꯅꯥꯡ ꯑꯗꯨꯒꯤ ꯃꯈꯣꯡ ꯑꯗꯨꯗ ꯇꯧꯗꯨꯅ ꯌꯦꯡꯉꯨꯕꯗ ꯁꯔꯨ ꯄꯣꯔꯥꯡ ꯑꯅꯤ ꯂꯩꯔꯝꯃꯤ ꯁꯔꯨ ꯄꯣꯔꯥꯡ ꯑꯅꯤ ꯑꯗꯨꯕꯨ ꯆꯠꯅꯕꯤꯒꯤ ꯃꯇꯨꯡ ꯏꯟꯅ ꯃꯔꯨꯞ ꯑꯍꯨꯝ ꯑꯗꯨꯅ ꯄꯣꯂꯣꯏꯔꯝꯃꯤ ꯅꯨꯃꯤꯠ ꯑꯗꯨꯗꯒꯤ ꯆꯤꯡꯒꯤ ꯂꯝꯕꯤ ꯃꯌꯥꯝꯅ ꯀꯤꯅꯔꯝꯕ ꯑꯗꯨ ꯀꯤꯕ ꯐꯈꯤꯔꯝꯃꯤ ꯑꯗꯨꯒ ꯈꯣꯡꯅꯥꯡ ꯄꯥꯝꯕꯤꯗꯨꯁꯨ ꯃꯌꯥꯝꯒꯤ ꯄꯣꯊꯥꯐꯝ ꯑꯣꯏꯔꯝꯃꯤ ꯄꯥꯔꯤ ꯅꯪ ꯍꯧꯖꯤꯛꯇꯤ ꯕꯨꯠ ꯂꯩ ꯍꯥꯏꯕꯁꯦ ꯅꯁꯥꯅ ꯌꯥꯔꯕ ꯅꯠꯇ꯭ꯔꯥ ꯅꯪ ꯃꯥꯏꯊꯤꯔꯦꯀꯣ ꯍꯣꯏ ꯏꯇꯥꯎ ꯑꯩ ꯃꯥꯏꯊꯤꯔꯦ ꯏꯁꯥꯅ ꯌꯥꯖꯔꯦ ꯑꯗꯨꯕꯨ ꯑꯩ ꯃꯥꯏ ꯄꯥꯛꯄꯒꯨꯝꯅ ꯌꯥꯝꯅ ꯏꯁꯥꯗ ꯍꯔꯥꯎꯕ ꯐꯥꯎꯏ ꯀꯔꯤꯒꯨꯝꯕ ꯅꯨꯃꯤꯠ ꯑꯗꯨꯗ ꯑꯩꯅ ꯀꯤꯔꯤꯕꯅꯤ ꯍꯥꯏꯗꯨꯅ ꯈꯣꯡꯅꯥꯡ ꯑꯗꯨꯗ ꯌꯣꯠꯄꯤ ꯊꯥꯒꯦ ꯇꯧꯔꯝꯗ꯭ꯔꯕꯗꯤ ꯉꯁꯤ ꯔꯥꯖꯨ ꯑꯃꯗꯤ ꯃꯥꯒꯤ ꯅꯨꯄꯤꯗ ꯊꯣꯛꯈꯤꯕ ꯋꯥꯔꯤꯁꯤꯡ ꯑꯁꯦ ꯃꯌꯥꯝꯅ ꯀꯔꯤꯁꯨ ꯈꯪꯉꯝꯃꯣꯏ